ꯑꯥꯀꯥꯁꯕꯥꯅꯤ ꯏꯝꯐꯥꯜ, ꯋꯥꯍꯦꯡꯕꯝ ꯔꯥꯖꯦꯁꯅ ꯄꯥꯎ ꯄꯥꯖꯔꯤ꯫ ꯇꯤ.ꯕꯤ. ꯃꯨꯛꯇ ꯚꯥꯔꯠ ꯑꯚꯤꯌꯥꯟꯒꯤ ꯃꯈꯥꯗ ꯅꯣꯡꯃꯒꯤ ꯑꯣꯏꯕ ꯇꯤ.ꯕꯤ. ꯑꯦꯋꯦꯔꯅꯦꯁ ꯂꯦꯛꯆꯔ ꯑꯃꯁꯨꯡ ꯁ꯭ꯀ꯭ꯔꯤꯅꯤꯡ ꯄ꯭ꯔꯣꯒ꯭ꯔꯥꯝ ꯉꯁꯤ ꯏꯝꯐꯥꯜ ꯏꯁꯀꯤ ꯆꯤꯡꯃꯩꯔꯣꯡꯗ ꯂꯩꯕ ꯍꯥꯏ ꯀꯣꯔꯠ ꯀꯝꯄ꯭ꯂꯦꯛꯁꯇ ꯄꯥꯡꯊꯣꯛꯈ꯭ꯔꯦ꯫ "ꯇꯤ.ꯕꯤ. ꯍꯥꯔꯦꯒꯥ, ꯗꯦꯁ ꯖꯤꯇꯦꯒꯥ" ꯍꯥꯏꯕ ꯄꯥꯟꯗꯝꯗ ꯄꯥꯡꯊꯣꯛꯄ ꯊꯧꯔꯝ ꯑꯗꯨ State TB Cell, High Court of ꯃꯅꯤꯄꯨꯔꯅ ꯁꯤꯟꯕꯅꯤ꯫ ꯃꯤꯌꯥꯝꯕꯨ ꯇꯤ.ꯕꯤ. ꯂꯥꯏꯅꯥꯒꯤ ꯃꯔꯝꯗ ꯍꯦꯟꯅ ꯈꯪꯍꯟꯕꯒꯤ ꯊꯧꯔꯝ ꯑꯗꯨꯗ ꯑꯣꯐꯤꯁꯥꯔ ꯑꯃꯗꯤ ꯀꯔꯃꯆꯥꯔꯤꯁꯤꯡꯒꯤ ꯏꯃꯨꯡ ꯃꯅꯨꯡꯒꯤ ꯃꯤꯑꯣꯏꯁꯤꯡ ꯁꯔꯨꯛ ꯌꯥꯈꯤ꯫ ꯊꯧꯔꯝ ꯑꯗꯨꯗ ꯃꯤꯑꯣꯏ 40ꯔꯣꯝ ꯇꯤ.ꯕꯤ. ꯂꯥꯏꯅꯥ ꯂꯩꯕ꯭ꯔꯥ ꯍꯥꯏꯕꯒꯤ ꯁ꯭ꯀ꯭ꯔꯤꯅꯤꯡ ꯆꯠꯊꯈꯤ꯫ ꯏꯟꯗꯤꯌꯟ ꯅꯦꯁꯅꯦꯜ ꯑꯥꯔꯃꯤ, ꯑꯥꯏ.ꯑꯦꯟ.ꯑꯦ.ꯒꯤ ꯐ꯭ꯔꯤꯗꯝ ꯐꯥꯏꯇꯔ ꯊꯣꯛꯆꯣꯝ ꯑꯉꯧꯁꯤꯡꯒꯤ 136ꯁꯨꯕ ꯃꯄꯣꯛ ꯀꯨꯝꯑꯣꯟ ꯍꯌꯦꯡ ꯏꯝꯐꯥꯜꯒꯤ ꯀꯩꯁꯥꯝꯄꯥꯠꯇ ꯂꯩꯕ ꯗꯤ.ꯑꯥꯏ.ꯄꯤ.ꯑꯥꯔ. ꯑꯣꯗꯤꯇꯣꯔꯤꯌꯝꯗ ꯄꯥꯡꯊꯣꯛꯂꯒꯅꯤ꯫ ꯊꯣꯛꯆꯣꯝ ꯑꯉꯧꯁꯤꯡ ꯕꯥꯔꯊ ꯑꯦꯅꯤꯚꯔꯁꯔꯤ ꯁꯦꯂꯦꯕ꯭ꯔꯦꯁꯟ ꯀꯃꯤꯇꯤꯅ ꯁꯤꯟꯕ ꯊꯧꯔꯝ ꯑꯗꯨꯗ ꯃꯍꯥꯔꯥꯖꯥ ꯕꯨꯙꯆꯟꯗ꯭ꯔ ꯀꯣꯂꯦꯖꯀꯤ ꯍꯥꯟꯅꯒꯤ ꯚꯥꯏꯁ ꯄ꯭ꯔꯤꯟꯁꯤꯄꯥꯜ ꯁꯅꯁꯝ ꯎꯃꯥꯅꯟꯗ ꯁꯤꯡ, ꯄꯣꯛꯅꯐꯝ ꯄꯥꯎꯆꯦꯒꯤ ꯑꯦꯗꯤꯇꯔ ꯑꯔꯤꯕꯝ ꯔꯣꯕꯤꯟꯗ꯭ꯔꯣ ꯁꯔꯃ, ꯁꯦꯅꯤꯌꯔ ꯁꯤꯇꯤꯖꯦꯟ ꯐꯣꯔꯝ ꯁꯤꯡꯖꯃꯩꯒꯤ ꯄ꯭ꯔꯁꯤꯗꯦꯟꯠ ꯊꯣꯛꯆꯣꯝ ꯏꯕꯣꯄꯤꯁꯛ ꯁꯤꯡꯅꯆꯤꯡꯕ ꯁꯔꯨꯛ ꯌꯥꯒꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯄꯨꯛꯅꯤꯡꯒꯤ ꯋꯥ ꯃꯟ ꯀꯤ ꯕꯥꯠꯀꯤ 128ꯁꯨꯕ ꯏꯄꯤꯁꯣꯗ ꯍꯌꯦꯡ ꯑꯌꯨꯛ ꯄꯨꯡ 11ꯗ ꯑꯥꯀꯥꯁꯕꯥꯅꯤꯒꯤ ꯊꯣꯡꯗ ꯁꯟꯗꯣꯛꯀꯅꯤ꯫ ꯊꯧꯔꯝ ꯑꯁꯤ ꯑꯦ.ꯑꯥꯏ.ꯑꯥꯔ. ꯅ꯭ꯌꯨꯖ, ꯗꯤ.ꯗꯤ. ꯅ꯭ꯌꯨꯖ, ꯄꯤ.ꯑꯦꯝ.ꯑꯣ. ꯑꯃꯁꯨꯡ ꯏꯟꯐꯣꯔꯃꯦꯁꯟ ꯑꯃꯁꯨꯡ ꯕ꯭ꯔꯣꯗꯀꯥꯁꯇꯤꯡ ꯃꯟꯇ꯭ꯔꯥꯂꯣꯏꯒꯤ ꯌꯨꯇ꯭ꯌꯨꯕ ꯆꯦꯅꯦꯜꯁꯤꯡꯗꯁꯨ ꯂꯥꯏꯚ ꯁ꯭ꯇ꯭ꯔꯤꯃꯤꯡ ꯇꯧꯒꯅꯤ꯫ ꯊꯧꯔꯝ ꯑꯁꯤ ꯑꯦꯜ.ꯑꯥꯔ.ꯑꯦꯁ. ꯆꯨꯔꯥꯆꯥꯟꯄꯨꯔꯗꯁꯨ ꯁꯟꯗꯣꯛꯀꯅꯤ꯫ ꯃꯁꯤꯒꯤ ꯃꯅꯤꯄꯨꯔꯤ ꯋꯥꯍꯟꯊꯣꯛ ꯄ꯭ꯔꯙꯥꯟ ꯃꯟꯇ꯭ꯔꯤꯅ ꯋꯥ ꯉꯥꯡꯕ ꯍꯦꯛ ꯂꯣꯏꯕꯒ ꯑꯥꯀꯥꯁꯕꯥꯅꯤ ꯏꯝꯐꯥꯜꯅ ꯁꯟꯗꯣꯛꯀꯅꯤ꯫ ꯃꯁꯤ ꯍꯌꯦꯡ ꯅꯨꯃꯤꯗꯥꯡ ꯄꯨꯡ 8ꯗꯁꯨ ꯑꯃꯨꯛ ꯍꯟꯅ ꯁꯟꯗꯣꯛꯀꯅꯤ꯫ ꯗꯥꯏꯂꯦꯛ ꯂꯣꯟꯁꯤꯡꯗꯅ ꯃꯊꯪꯒꯤ ꯅꯨꯃꯤꯠꯇ ꯁꯟꯗꯣꯛꯀꯅꯤ꯫ ꯂꯥꯛꯂꯤꯕ ꯅꯤꯡꯊꯧꯀꯥꯕ ꯅꯨꯃꯤꯠꯇꯒꯤ ꯍꯧꯒꯗꯧꯔꯤꯕ ꯁꯪꯁꯗꯀꯤ ꯅꯤꯡꯊꯝ ꯃꯤꯐꯝꯒꯤ ꯃꯥꯡꯑꯣꯏꯅꯅ ꯁꯔꯀꯥꯔꯅ ꯅꯩ ꯗꯤꯜꯂꯤꯗ ꯍꯌꯦꯡ ꯔꯥꯖꯅꯤꯇꯤ ꯗꯣꯜ ꯄꯨꯝꯅꯃꯛꯀꯤ ꯃꯤꯐꯝ ꯑꯃ ꯀꯧꯔꯤ꯫ ꯀꯦꯟꯗ꯭ꯔꯒꯤ ꯄꯥꯔꯂꯤꯌꯥꯃꯦꯟꯇꯔꯤ ꯑꯦꯐꯤꯌꯔꯁ ꯃꯟꯇ꯭ꯔꯤ ꯀꯤꯔꯦꯟ ꯔꯤꯖꯤꯖꯨꯅ ꯁꯪꯁꯗꯀꯤ ꯁꯚꯥ ꯑꯅꯤꯃꯛꯀꯤ ꯂꯨꯆꯤꯡꯕꯁꯤꯡꯒ ꯎꯅꯒꯅꯤ꯫ ꯃꯤꯐꯝ ꯑꯗꯨꯗ ꯁꯔꯀꯥꯔꯅ ꯂꯣꯛ ꯁꯚꯥ ꯑꯃꯁꯨꯡ ꯔꯥꯖ꯭ꯌ ꯁꯚꯥꯒꯤ ꯃꯤꯐꯝ ꯅꯤꯡꯊꯤꯅ ꯑꯁꯣꯏ ꯑꯉꯥꯝ ꯌꯥꯎꯗꯅ ꯄꯥꯡꯊꯣꯛꯅꯕꯒꯤꯗꯃꯛ ꯔꯥꯖꯅꯤꯇꯤ ꯗꯣꯜꯁꯤꯡꯗꯒꯤ ꯃꯇꯦꯡ ꯄꯥꯡꯕꯤꯅꯕ ꯍꯥꯏꯖꯒꯅꯤ꯫ ꯅꯩ ꯗꯤꯜꯂꯤꯗ ꯉꯁꯤ ꯄꯥꯎꯃꯤꯁꯤꯡꯗ ꯋꯥ ꯉꯥꯡꯕꯗ ꯁ꯭ꯔꯤ ꯔꯤꯖꯤꯖꯨꯅ ꯍꯥꯏ, ꯔꯥꯖꯅꯤꯇꯤ ꯗꯣꯜꯁꯤꯡꯒꯤ ꯂꯨꯆꯤꯡꯕꯁꯤꯡꯒꯤ ꯃꯤꯐꯝꯗ ꯁꯔꯀꯥꯔꯅ ꯃꯈꯣꯏꯒꯤ ꯃꯣꯠꯁꯤꯡ ꯇꯥꯒꯅꯤ꯫ ꯁꯪꯁꯗꯀꯤ ꯅꯤꯡꯊꯝ ꯃꯤꯐꯝ ꯃꯊꯪ ꯊꯥꯒꯤ 19 ꯐꯥꯎꯕ ꯆꯠꯊꯒꯗꯧꯔꯤꯕ ꯑꯁꯤꯗ ꯇꯣꯉꯥꯟ ꯇꯣꯉꯥꯟꯕ ꯃꯔꯨꯑꯣꯏꯕ ꯍꯤꯔꯝ ꯀꯌꯥ ꯄꯨꯈꯠꯇꯨꯅ ꯈꯟꯅꯕꯒ ꯂꯣꯏꯅꯅ ꯄꯥꯁ ꯇꯧꯅꯕ ꯍꯣꯠꯅꯒꯅꯤ꯫ ꯅꯣꯡꯂꯩ ꯅꯨꯡꯁꯤꯠ ꯗꯤꯠꯋꯥ ꯕꯪꯒꯣꯞꯁꯥꯒꯔꯒꯤ ꯈꯥ ꯅꯣꯡꯆꯨꯞ ꯊꯪꯕ ꯃꯥꯏꯀꯩꯗꯒꯤ ꯇꯥꯃꯤꯜ ꯅꯥꯗꯨꯒꯤ ꯁꯃꯨꯗ꯭ꯔ ꯈꯣꯡꯕꯥꯜꯂꯣꯝꯗ ꯆꯪꯁꯤꯜꯂꯛꯂꯤ꯫ ꯅꯣꯡꯂꯩ ꯅꯨꯡꯁꯤꯠ ꯑꯁꯤ ꯍꯧꯖꯤꯛ ꯍꯧꯖꯤꯛ ꯅꯥꯒꯥꯄꯇꯤꯅꯝ ꯖꯤꯂꯥꯒꯤ ꯈꯥ ꯅꯣꯡꯄꯣꯛ ꯊꯪꯕ ꯁꯔꯨꯛꯀꯤ ꯀꯤꯂꯣꯃꯤꯇꯔ 140 ꯂꯥꯞꯅ ꯂꯩꯔꯤ꯫ ꯅꯣꯡꯂꯩ ꯅꯨꯡꯁꯤꯠ ꯑꯁꯤ ꯇꯥꯃꯤꯜ ꯅꯥꯗꯨꯒꯤ ꯁꯃꯨꯗ꯭ꯔ ꯈꯣꯡꯕꯥꯟꯗ ꯉꯁꯤ ꯌꯧꯔꯛꯂꯕ ꯌꯥꯏ ꯍꯥꯏꯅ ꯄꯥꯅꯔꯤ꯫ ꯁ꯭ꯇꯦꯠ ꯗꯤꯖꯥꯁꯇꯔ ꯃꯦꯅꯦꯖꯃꯦꯟꯠ ꯑꯣꯊꯣꯔꯤꯇꯤꯅ ꯑꯀꯨꯠꯄ ꯃꯐꯝꯗ ꯂꯩꯕ ꯃꯤꯑꯣꯏꯁꯤꯡ ꯁꯥꯐꯒꯗꯕ ꯃꯐꯝꯁꯤꯡꯗ ꯍꯣꯡꯗꯣꯛꯅꯕ ꯆꯦꯛꯁꯤꯟꯅꯕ ꯊꯝꯈ꯭ꯔꯦ꯫ ꯅꯣꯡꯂꯩ ꯅꯨꯡꯁꯤꯠ ꯑꯁꯤꯅ ꯄꯨꯗꯨꯆꯦꯔꯤ ꯌꯥꯎꯅ ꯇꯥꯃꯤꯜ ꯅꯥꯗꯨꯒꯤ ꯃꯐꯝ ꯀꯌꯥꯗ ꯅꯣꯡ ꯆꯨꯔꯦ꯫ ꯇꯥꯃꯤꯜ ꯅꯥꯗꯨꯗ ꯅꯣꯡꯂꯩ ꯅꯨꯡꯁꯤꯠ ꯑꯁꯤꯒꯤ ꯌꯦꯡꯂꯒ ꯔꯤꯂꯤꯐ ꯀꯦꯝꯞ 91 ꯍꯥꯡꯗꯣꯛꯂꯦ꯫ ꯃꯁꯤꯒꯤ ꯃꯊꯛꯇ ꯃꯤꯑꯣꯏ 30ꯅ ꯁꯥꯕ NDRFꯀꯤ ꯇꯤꯝꯁꯤꯡ ꯀꯔꯥꯏꯀꯜ ꯖꯤꯂꯥꯗ ꯊꯨꯡꯂꯔꯦ꯫ ꯑꯃꯔꯣꯝꯗ ꯅꯣꯡꯂꯩ ꯅꯨꯡꯁꯤꯠ ꯗꯤꯠꯋꯥꯅ ꯁ꯭ꯔꯤ ꯂꯪꯀꯥꯗ ꯃꯤꯑꯣꯏ 3,70,000 ꯔꯣꯝ ꯁꯣꯛꯍꯜꯂꯦ꯫ ꯑꯀꯟꯕ ꯅꯨꯡꯁꯤꯠ ꯑꯁꯤꯅ ꯃꯔꯝ ꯑꯣꯏꯔꯒ ꯍꯧꯖꯤꯛ ꯐꯥꯎꯕꯗ ꯂꯩꯕꯥꯛ ꯑꯗꯨꯗ ꯃꯤꯑꯣꯏ 123 ꯁꯤꯈ꯭ꯔꯦ, 130ꯅ ꯊꯤꯕ ꯈꯪꯗꯅ ꯂꯩꯔꯤ꯫ ꯃꯔꯛ ꯑꯁꯤꯗ ꯅꯣꯡꯂꯩ ꯅꯨꯡꯁꯤꯠ ꯑꯁꯤꯅ ꯁꯣꯛꯍꯜꯂꯕ ꯁ꯭ꯔꯤ ꯂꯪꯀꯥꯗ ꯚꯥꯔꯠꯅ ꯇꯦꯡꯕꯥꯡ ꯄꯣꯠꯂꯝ ꯇꯣꯟ 27 ꯑꯃꯁꯨꯡ NDRF personal 80 ꯍꯦꯟꯅ ꯊꯥꯈ꯭ꯔꯦ꯫ ꯈꯣꯡꯊꯥꯡ ꯑꯁꯤ ꯑꯣꯄꯔꯦꯁꯟ ꯁꯥꯒꯔ ꯕꯟꯙꯨꯒꯤ ꯃꯈꯥꯗ ꯄꯥꯏꯈꯠꯄꯅꯤ꯫ ꯂꯩꯕꯥꯛ ꯑꯁꯤꯗ ꯄꯕ꯭ꯂꯤꯛ ꯍꯦꯜꯊ ꯁꯦꯀ꯭ꯌꯨꯔꯤꯇꯤ ꯍꯦꯟꯅ ꯃꯄꯥꯡꯒꯜ ꯀꯟꯈꯠꯅꯕ ꯑꯆꯧꯕ ꯈꯣꯡꯊꯥꯡ ꯑꯃꯗ ꯚꯥꯔꯠꯅ ꯂꯥꯏꯅꯥ ꯂꯥꯏꯆꯠ ꯊꯣꯔꯛꯀꯗꯕꯁꯤꯡ ꯌꯦꯡꯁꯤꯟꯕꯒꯤ ꯃꯑꯣꯡ ꯃꯇꯧꯗ ꯑꯑꯣꯟꯕ ꯑꯃ ꯄꯨꯔꯛꯀꯗꯧꯔꯤ꯫ ꯍꯥꯟꯅꯗꯒꯤ ꯍꯧꯅ ꯆꯠꯅꯔꯝꯕ ꯃꯑꯣꯡꯗꯒꯤ ꯈꯔ ꯍꯣꯡꯗꯣꯛꯅ ꯑꯥꯔꯇꯤꯐꯤꯁꯤꯌꯦꯜ ꯏꯟꯇꯦꯂꯤꯖꯦꯟꯁ, ꯃꯇꯝ ꯃꯇꯝꯒꯤ ꯑꯣꯏꯕ ꯗꯦꯇꯥ ꯑꯦꯅꯥꯂꯥꯏꯁꯤꯁ ꯑꯃꯁꯨꯡ ꯗꯤꯖꯤꯇꯦꯜ ꯏꯟꯇꯦꯂꯤꯖꯦꯟꯁ ꯄ꯭ꯂꯦꯠꯐꯣꯔꯝ ꯁꯤꯖꯤꯟꯅꯒꯗꯧꯔꯤ꯫ ꯑꯁꯤꯒꯨꯝꯕ ꯑꯍꯣꯡꯕ ꯑꯁꯤꯅ ꯂꯩꯕꯥꯛ ꯑꯁꯤꯗ ꯂꯥꯏꯅꯥ ꯂꯥꯏꯆꯠ ꯊꯣꯛꯂꯛꯇ꯭ꯔꯤꯉꯩꯒꯤ ꯃꯥꯡꯑꯣꯏꯅꯅ ꯈꯪꯗꯣꯛꯄꯒꯤ ꯈꯨꯗꯣꯡꯆꯥꯕ ꯄꯤꯔꯒꯅꯤ꯫ ꯅꯦꯁꯅꯦꯜ ꯁꯦꯟꯇꯔ ꯐꯣꯔ ꯗꯤꯖꯤꯖ ꯀꯟꯇ꯭ꯔꯣꯜꯒꯤ ꯃꯇꯨꯡ ꯏꯟꯅ AIꯗ ꯕꯦꯁ ꯇꯧꯕ ꯁꯔꯚꯤꯂꯦꯟꯁ ꯁꯤꯁꯇꯦꯝ ꯑꯁꯤ ꯏꯟꯇꯤꯒ꯭ꯔꯦꯇꯦꯗ ꯍꯦꯜꯊ ꯏꯟꯐꯣꯔꯃꯦꯁꯟ ꯄ꯭ꯂꯦꯠꯐꯣꯔꯝꯅ ꯁꯤꯖꯤꯟꯅꯕ ꯍꯧꯈ꯭ꯔꯦ꯫ ꯑꯥꯀꯥꯁꯕꯥꯅꯤ ꯅ꯭ꯌꯨꯁꯀ ꯋꯥꯔꯤ ꯁꯥꯟꯅꯕꯗ ꯅꯦꯁꯅꯦꯜ ꯁꯦꯟꯇꯔ ꯐꯣꯔ ꯗꯤꯖꯤꯖ ꯀꯟꯇ꯭ꯔꯣꯜꯒꯤ ꯗꯥꯏꯔꯦꯛꯇꯔ ꯄ꯭ꯔꯣꯐꯦꯁꯔ ꯔꯟꯖꯟ ꯗꯥꯁꯅ ꯍꯥꯏ, AI ꯑꯃꯁꯨꯡ ꯇꯦꯛꯅꯣꯂꯣꯖꯤ ꯁꯤꯖꯤꯟꯅꯕ ꯑꯁꯤꯅ ꯍꯦꯜꯊ ꯁꯦꯀ꯭ꯌꯨꯔꯤꯇꯤꯗ ꯑꯑꯣꯟꯕ ꯄꯨꯔꯛꯄꯗ ꯆꯥꯎꯅ ꯃꯇꯦꯡ ꯄꯥꯡꯕꯒ ꯂꯣꯏꯅꯅ ꯃꯇꯝ ꯆꯥꯅ ꯌꯦꯡꯁꯤꯟꯍꯧꯕꯅ ꯃꯤꯑꯣꯏ ꯀꯌꯥꯒꯤ ꯄꯨꯟꯁꯤ ꯀꯟꯕ ꯉꯝꯒꯅꯤ꯫ ꯁꯠꯇꯤꯁꯒꯔꯗ ꯉꯁꯤ ꯃꯥꯋꯤꯁ 10 ꯁꯔꯀꯥꯔꯗ ꯆꯪꯖꯔꯛꯈ꯭ꯔꯦ꯫ ꯕꯥꯁꯇꯔ ꯂꯝꯗꯝꯒꯤ ꯖꯒꯜꯗꯔꯄꯨꯔꯗ ꯗꯤꯕꯤꯖꯅꯦꯜ ꯍꯦꯗꯀ꯭ꯋꯥꯔꯇꯔꯁꯇ ꯃꯥꯋꯤꯁꯁꯤꯡ ꯑꯗꯨꯅ ꯈꯨꯠꯂꯥꯏ ꯊꯥꯗꯣꯛꯇꯨꯅ ꯁꯔꯀꯥꯔꯗ ꯆꯪꯖꯔꯛꯈꯤꯕꯅꯤ꯫ ꯃꯉꯥꯁꯨꯕ ꯔꯥꯖ꯭ꯌ ꯊꯥꯛꯀꯤ L Ibochou memorial open cricket tournament ꯍꯌꯦꯡꯗꯒꯤ ꯕꯤꯁꯅꯨꯄꯨꯔ ꯖꯤꯂꯥꯒꯤ ꯊꯥꯡꯒꯗ ꯍꯧꯔꯒꯅꯤ꯫ ꯃꯣꯔꯅꯤꯡ ꯁ꯭ꯇꯥꯔ ꯑꯦꯁꯣꯁꯤꯌꯦꯁꯟ ꯊꯥꯡꯒ ꯈꯨꯟꯖꯦꯝ ꯂꯩꯀꯥꯏꯅ ꯁꯤꯟꯕ ꯊꯧꯔꯝ ꯑꯗꯨꯗ BJP Manipur ꯄ꯭ꯔꯗꯦꯁꯀꯤ ꯃꯆꯤꯟ ꯆꯠꯄ ꯃꯤꯁꯛ ꯃꯣꯏꯔꯥꯡꯊꯦꯝ ꯑꯁꯅꯤꯀꯨꯃꯥꯔ ꯁꯤꯡ ꯁꯔꯨꯛ ꯌꯥꯒꯅꯤ꯫ ꯏꯟꯗꯤꯌꯥ ꯄꯣꯂꯣ ꯇꯤꯝ B ꯃꯅꯤꯄꯨꯔꯅ 15ꯁꯨꯕ ꯃꯅꯤꯄꯨꯔ ꯄꯣꯂꯣ ꯏꯟꯇꯔꯅꯦꯁꯅꯦꯜꯒꯤ ꯐꯥꯏꯅꯦꯜ ꯂꯧꯔꯦ꯫ ꯃꯅꯤꯄꯨꯔ ꯍꯣꯔꯁ ꯔꯥꯏꯗꯤꯡ ꯑꯦꯟ ꯄꯣꯂꯣ ꯑꯦꯁꯣꯁꯤꯌꯦꯁꯟꯅ ꯁꯤꯟꯗꯨꯅ ꯏꯝꯐꯥꯜꯒꯤ ꯃꯄꯥꯜ ꯀꯥꯡꯖꯩꯕꯨꯡꯗ ꯆꯠꯊꯔꯛꯄ ꯇꯣꯔꯅꯥꯃꯦꯟꯠ ꯑꯁꯤꯒꯤ ꯉꯁꯤ ꯁꯥꯟꯅꯈꯤꯕ ꯐꯥꯏꯅꯦꯜꯗ ꯏꯟꯗꯤꯌꯥ ꯄꯣꯂꯣ ꯇꯤꯝ B ꯃꯅꯤꯄꯨꯔꯅ ꯀꯂꯝꯕꯤꯌꯥ ꯄꯣꯂꯣ ꯇꯤꯝ Bꯕꯨ ꯄꯥꯟꯖꯜ 8-5ꯗ ꯊꯣꯏꯈꯤꯕꯅꯤ꯫ ꯄꯥꯎ ꯂꯣꯏꯖꯔꯦ꯫